ꯐꯣꯟ ꯇꯧꯕꯗ ꯃꯥꯅ ꯐꯣꯟ ꯇꯧꯕ ꯀꯥꯟꯗ ꯑꯩꯅ ꯇꯥꯍꯧꯕꯅꯤ ꯃꯥꯅꯗꯤ ꯁꯨꯡꯍꯥꯏ ꯍꯥꯏꯔꯝꯗꯦ ꯑꯗꯨꯒ ꯃꯥꯅ ꯗꯗꯥ ꯀꯩꯅꯣꯕꯨꯛꯇ ꯂꯥꯡꯒꯣꯜꯕꯨꯗ ꯆꯠꯁꯤ ꯑꯅ ꯑꯗꯨꯃꯥꯏꯅ ꯍꯥꯏꯔꯝꯃꯦ ꯍꯥꯏꯕꯗ ꯑꯩꯅ ꯍꯥꯏꯐꯦꯠ ꯇꯥꯍꯧꯕꯅꯦ ꯑꯩꯗꯤ ꯃꯣꯏ ꯊꯕꯛꯀꯤ ꯑꯗꯨꯗꯤ ꯑꯗꯨم ꯆꯠꯂꯤꯕꯣꯏ ꯅꯤꯡꯉꯦ ꯑꯩ ꯈꯪꯗꯦꯕ ꯏꯃꯥ ꯑꯗꯨꯗ ꯆꯠꯂꯨꯒꯦ ꯈꯣꯠꯂꯨꯒꯦ ꯃꯥꯅ ꯋꯥꯍꯩ ꯑꯝꯇ ꯍꯥꯏꯔꯝꯗꯦ ꯆꯠꯂꯝꯗꯥꯏꯒꯤ ꯃꯇꯝꯗ ꯃꯥꯒꯤ ꯅꯨꯄꯤꯗꯨ ꯊꯕꯛ ꯑꯃ ꯆꯠꯊꯣꯛꯈꯤꯗꯅ ꯊꯦꯡꯅꯗꯦ ꯑꯩꯒꯤ ꯏꯆꯥ ꯍꯥꯠꯄ ꯃꯤꯗ ꯄꯨꯊꯣꯛꯄꯤꯔꯣ ꯃꯃꯥ ꯑꯩꯉꯣꯟꯗ ꯑꯩꯒꯤ ꯏꯆꯥꯒꯤ ꯃꯔꯥꯟ ꯀꯔꯤꯅꯣ ꯏꯆꯥꯅ ꯂꯥꯟꯕ ꯀꯌꯥ ꯂꯩꯔꯒꯁꯨ ꯃꯈꯣꯡ ꯀꯛꯊꯠꯂꯒ ꯊꯝꯕꯤꯔꯝꯃꯣ 이자도 먹고서 가자라게 mamá leva aiguida nangin na sagi parang tu kita putih tahu ni ada sinabi na mama ipin ke papa ipin ke asuk tapi na mo na pura ka sa ina mama ay mo sumara orang kani yang kau orang kani mama ay to mo na buda na kuda sa buda kani sa na ka na ima ay kau orang ni mama ay na kan mga bauti